ꯔꯥꯍꯨꯜ ꯒꯥꯟꯙꯤꯅꯗꯤ BJPꯒꯤ ꯊꯧꯑꯣꯡꯅ ꯃꯅꯤꯄꯨꯔꯕꯨ ꯑꯅꯤ ꯊꯣꯛꯅ ꯊꯨꯒꯥꯏꯔꯦ ꯍꯥꯏꯈꯤꯕꯅꯤ꯫ ꯀꯣꯡꯒ꯭ꯔꯦꯁ ꯂꯨꯆꯤꯡꯕ ꯔꯥꯍꯨꯜ ꯒꯥꯟꯙꯤꯅ ꯊꯝꯈꯤꯕꯗꯤ BJPꯅ ꯃꯅꯤꯄꯨꯔꯕꯨ ꯑꯅꯤ ꯊꯣꯛꯅ ꯊꯨꯒꯥꯏꯅꯕ ꯍꯣꯠꯅꯔꯦ ꯍꯥꯏꯈꯤꯕꯅꯤ ꯍꯥꯏꯅ MPCC, Manipur Pradesh Congress ꯀꯃꯤꯇꯤꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈ꯭ꯔꯦ꯫ ꯔꯥꯍꯨꯜꯅ ꯃꯍꯥꯛꯀꯤ ꯃꯤꯖꯣꯔꯥꯝ ꯈꯣꯡꯆꯠꯇ ꯃꯅꯤꯄꯨꯔꯒꯤ ꯃꯇꯥꯡꯗ ꯐꯣꯡꯗꯣꯛꯈꯤꯕ ꯋꯥꯐꯝ ꯑꯗꯨꯗ ꯑꯃꯨꯀꯣ, ꯑꯣꯜ ꯃꯅꯤꯄꯨꯔ ꯌꯨꯅꯥꯏꯇꯦꯗ ꯀ꯭ꯂꯕꯁ ꯑꯣꯔꯒꯅꯥꯏꯖꯦꯁꯟꯅ ꯑꯀꯛꯅꯕ AICC ꯑꯃꯁꯨꯡ MPCCꯗ ꯑꯀꯛꯅꯕ ꯃꯇꯝ ꯄꯤꯗꯨꯅ ꯊꯝꯂꯛꯈꯤꯕ ꯋꯥꯐꯝ ꯑꯗꯨꯕꯨ ꯃꯦꯘꯆꯟꯗ꯭ꯔꯅ ꯌꯥꯅꯤꯡꯗꯕ ꯐꯣꯡꯗꯣꯛꯈꯤ꯫ ꯌꯨꯝꯁꯀꯩꯁ ꯅꯨꯃꯤꯠꯇ ꯏꯝꯐꯥꯜꯒꯤ ꯀꯣꯡꯒ꯭ꯔꯦꯁ ꯚꯕꯟꯗ ꯄꯥꯎꯃꯤꯁꯤꯡꯒ ꯎꯅꯕ ꯑꯃꯗ ꯃꯦꯘꯆꯟꯗ꯭ꯔꯅ ꯍꯥꯏꯈꯤ, ꯔꯥꯍꯨꯜ ꯒꯥꯟꯙꯤꯒꯤ ꯋꯥꯐꯝ ꯑꯗꯨ ꯃꯍꯥꯛꯀꯤ ꯑꯃꯁꯨꯡ ꯀꯣꯡꯒ꯭ꯔꯦꯁꯀꯤ ꯀꯦꯄꯥꯁꯤꯇꯤꯅ ꯃꯅꯤꯄꯨꯔꯕꯨ ꯑꯅꯤ ꯊꯣꯛꯅ ꯊꯨꯒꯥꯏꯒꯅꯤ ꯍꯥꯏꯕ ꯅꯠꯇꯦ꯫ ꯔꯥꯍꯨꯜ ꯒꯥꯟꯙꯤꯅ ꯊꯝꯈꯤꯕ ꯋꯥꯐꯝꯗꯤ ꯑꯥꯏꯗꯤꯌꯥ ꯑꯣꯐ ꯃꯅꯤꯄꯨꯔ ꯑꯁꯤ BJPꯅ ꯊꯨꯒꯥꯏꯔꯦ, ꯃꯅꯤꯄꯨꯔꯕꯨ ꯑꯅꯤ ꯊꯣꯛꯅ ꯊꯨꯒꯥꯏꯅꯕ ꯍꯣꯠꯅꯔꯦ ꯍꯥꯏꯈꯤꯕꯅꯤ꯫ ꯑꯃꯨꯀꯣꯅ ꯔꯥꯍꯨꯜꯒꯤ ꯋꯥꯐꯝꯗ ꯁꯦꯟꯇꯦꯟꯁ ꯑꯅꯤꯈꯛ ꯂꯧꯈꯠꯂꯒ ꯔꯥꯍꯨꯜꯒꯤ ꯑꯥꯏꯗꯤꯌꯥ ꯑꯣꯐ ꯃꯅꯤꯄꯨꯔ ꯈꯪꯕꯤꯗꯅ ꯀꯟꯗꯦꯝ ꯇꯧꯔꯛꯄꯁꯤ ꯂꯥꯏꯕꯛ ꯊꯤꯕꯅꯤ꯫ ꯃꯍꯥꯛꯅ ꯍꯥꯏꯈꯤ, ꯀꯪꯒ꯭ꯔꯦꯁ ꯄꯥꯔꯇꯤ ꯑꯁꯤ ꯄꯣꯂꯤꯇꯤꯀꯦꯜ ꯏꯟꯁꯇꯤꯇ꯭ꯌꯨꯁꯟ ꯑꯃꯅꯤ꯫ ꯃꯅꯤꯄꯨꯔꯗ ꯀꯪꯒ꯭ꯔꯦꯁ ꯂꯩꯕ ꯅꯠꯇ꯭ꯔꯒ ꯂꯩꯇꯕꯒꯤ ꯋꯥꯐꯝ ꯑꯃꯨꯀꯣꯅ ꯊꯝꯍꯟꯅꯤꯡꯗꯦ꯫ ꯀꯪꯒ꯭ꯔꯦꯁꯅ ꯂꯩꯉꯥꯛ ꯄꯥꯏꯔꯤꯉꯩꯒꯤ ꯃꯇꯝꯗ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯕ ꯑꯃꯁꯨꯡ ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝ ꯑꯁꯤ ꯂꯩꯔꯛꯈꯤꯗꯦ꯫ ꯏꯪ 2001ꯗ ꯃꯅꯤꯄꯨꯔꯗ ꯀꯔꯤ ꯊꯣꯛꯈꯤ, ꯍꯧꯖꯤꯛꯅ ꯀꯔꯤ ꯊꯣꯛꯂꯦ, ꯄꯨꯝꯅꯃꯛ ꯑꯁꯤ BJPꯒꯤ ꯃꯇꯝꯗ ꯊꯣꯛꯄ ꯉꯥꯛꯇꯅꯤ꯫ ꯃꯅꯤꯄꯨꯔ ꯊꯨꯒꯥꯏꯅꯕ ꯁꯦꯄꯔꯦꯠ ꯑꯦꯗꯃꯤꯅꯤꯁꯇ꯭ꯔꯦꯁꯟ ꯂꯩꯒꯗꯕꯅꯤ ꯍꯥꯏꯅ BJPꯒꯤ ꯃꯤꯅꯤꯁꯇꯔ, MLAꯁꯤꯡꯒꯤ ꯗꯤꯃꯥꯟ ꯇꯧꯔꯤꯕ ꯑꯁꯤꯗ ꯑꯃꯨꯀꯣꯅ ꯑꯜꯇꯤꯃꯦꯇꯝ ꯄꯤꯈꯤꯕ ꯂꯩꯕ꯭ꯔꯥ? ꯃꯅꯤꯄꯨꯔꯗ BJP ꯂꯩꯕ ꯂꯩꯇꯕꯒꯤ ꯃꯇꯥꯡꯗ ꯋꯥꯐꯝ ꯑꯃꯠꯇ ꯀꯔꯤꯒꯤ ꯍꯥꯏꯗꯕꯅꯣ ꯍꯪꯂꯗꯨꯅ, ꯂꯩꯉꯥꯛ ꯄꯥꯏꯔꯤꯕ BJPꯅꯁꯨ ꯀꯪꯒ꯭ꯔꯦꯁꯇ ꯍꯦꯛꯇ ꯇꯥꯏꯁꯤꯟꯕ, ꯑꯗꯨꯒ ꯃꯤꯌꯥꯝꯒꯤꯗꯃꯛ ꯂꯩꯔꯤꯕ ꯑꯃꯨꯀꯣꯅꯁꯨ ꯀꯪꯒ꯭ꯔꯦꯁꯀꯤ ꯃꯊꯛꯇ ꯑꯀꯟꯕ ꯋꯥꯐꯝ ꯀꯌꯥ ꯊꯝꯂꯛꯈꯤꯕꯁꯤ ꯂꯥꯏꯕꯛ ꯊꯤꯕꯅꯤ ꯍꯥꯏꯅ ꯃꯦꯘꯆꯟꯗ꯭ꯔꯅ ꯐꯣꯡꯗꯣꯛꯈꯤ꯫ BJPꯗ ꯄꯥꯎꯈꯨꯝ ꯄꯤꯔꯗꯨꯅ ꯃꯦꯘꯆꯟꯗ꯭ꯔꯅ ꯍꯥꯏꯈꯤ, ꯀꯪꯒ꯭ꯔꯦꯁ ꯑꯃꯁꯨꯡ ꯋꯥꯈꯜꯂꯣꯟ ꯃꯥꯟꯅꯕ ꯄꯣꯂꯤꯇꯤꯀꯦꯜ ꯄꯥꯔꯇꯤ 10ꯒꯤ ꯐꯤꯔꯦꯞꯇꯤ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯔꯣꯏ ꯍꯥꯏꯕꯅꯤ꯫ MLA ꯃꯉꯥ ꯂꯩꯕ ꯑꯣꯄꯣꯖꯤꯁꯟ ꯀꯪꯒ꯭ꯔꯦꯁꯅ ꯄꯣꯂꯤꯇꯤꯀꯦꯜ ꯃꯥꯏꯂꯦꯖ ꯂꯧꯅꯕ ꯍꯣꯠꯅꯕ ꯂꯩꯇꯦ꯫ BJPꯅ ꯂꯩꯉꯥꯛꯄ ꯂꯩꯇ꯭ꯔꯒ ꯊꯥ 5 ꯍꯦꯜꯂꯕ ꯏꯔꯥꯡ ꯂꯣꯏꯁꯤꯟꯕ ꯉꯝꯗ꯭ꯔꯒ ꯀꯪꯒ꯭ꯔꯦꯁꯇ ꯃꯔꯥꯜ ꯁꯤꯔꯒ ꯄ꯭ꯔꯣꯄꯦꯒꯟꯗꯥ ꯇꯧꯒꯅꯨ꯫ ꯀꯪꯒ꯭ꯔꯦꯁꯅ ꯂꯩꯉꯥꯛ ꯄꯥꯏꯔꯝꯂꯕꯗꯤ ꯅꯨꯃꯤꯠ 5ꯅꯤꯒꯤ ꯃꯅꯨꯡꯗ ꯏꯔꯥꯡ ꯂꯣꯏꯁꯤꯜꯂꯝꯒꯅꯤ꯫ ꯆꯍꯤ 2ꯒꯤ ꯃꯅꯨꯡꯗ ꯃꯅꯤꯄꯨꯔꯗ ꯄꯣꯄꯤ ꯃꯁꯛ ꯎꯍꯜꯂꯝꯂꯣꯏ ꯍꯥꯏꯅ ꯃꯦꯘꯆꯟꯗ꯭ꯔꯅ ꯐꯣꯡꯗꯣꯛꯈꯤ꯫